ꯑꯥꯀꯥꯁꯕꯥꯅꯤ ꯏꯝꯐꯥꯜ, ꯑꯥꯔ.ꯀꯦ. ꯒꯣꯔꯥꯅꯤꯅ ꯄꯥꯎ ꯄꯥꯖꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 129ꯁꯨꯕ ꯏꯄꯤꯁꯣꯗ ꯍꯌꯦꯡ ꯅꯣꯡꯃꯥꯏꯖꯤꯡ ꯅꯨꯃꯤꯠꯀꯤ ꯑꯌꯨꯛ ꯄꯨꯡ 11ꯗ ꯑꯥꯀꯥꯁꯕꯥꯅꯤꯒꯤ ꯊꯣꯡꯗ ꯁꯟꯗꯣꯛꯀꯅꯤ꯫ ꯊꯧꯔꯝ ꯑꯁꯤ AIR news, DD news, PMO ꯑꯃꯁꯨꯡ ꯏꯟꯐꯣꯔꯃꯦꯁꯟ ꯑꯦꯟ ꯕ꯭ꯔꯣꯗꯀꯥꯁꯇꯤꯡ ꯃꯟꯇ꯭ꯔꯥꯂꯌ ꯌꯨꯇ꯭ꯌꯨꯕ ꯆꯦꯅꯦꯜꯁꯤꯡꯗꯁꯨ ꯂꯥꯏꯚ ꯁ꯭ꯇ꯭ꯔꯤꯃꯤꯡ ꯇꯧꯒꯅꯤ꯫ ꯊꯧꯔꯝ ꯑꯁꯤ LRA ꯆꯨꯔꯥꯆꯥꯟꯄꯨꯔꯗꯁꯨ ꯁꯟꯗꯣꯛꯀꯅꯤ꯫ ꯃꯁꯤꯒꯤ ꯃꯅꯤꯄꯨꯔꯤ ꯋꯥꯍꯟꯊꯣꯛ ꯄ꯭ꯔꯙꯥꯟ ꯃꯟꯇ꯭ꯔꯤꯅ ꯋꯥ ꯉꯥꯡꯕ ꯍꯦꯛ ꯂꯣꯏꯕꯒ ꯑꯥꯀꯥꯁꯕꯥꯅꯤ ꯏꯝꯐꯥꯜꯅ ꯁꯟꯗꯣꯛꯀꯅꯤ꯫ ꯃꯁꯤ ꯍꯌꯦꯡ ꯅꯨꯃꯤꯗꯥꯡ ꯄꯨꯡ 8ꯗꯁꯨ ꯑꯃꯨꯛ ꯍꯟꯅ ꯁꯟꯗꯣꯛꯀꯅꯤ꯫ ꯗꯥꯏꯂꯦꯛ ꯂꯣꯜꯁꯤꯡꯗꯅ ꯍꯪꯆꯤꯠ ꯁꯟꯗꯣꯛꯀꯅꯤ꯫ ꯑꯁꯥꯝ ꯔꯥꯏꯐꯜꯁꯅ ꯁꯤꯡꯖꯃꯩ ꯑꯃꯗꯤ ꯅꯣꯡꯃꯥꯏꯈꯣꯡꯒꯤ CSOꯁꯤꯡ, ꯊꯔꯣꯏꯖꯝꯒꯤ ꯋꯥꯔꯗ ꯃꯦꯝꯕꯔ, ꯂꯤꯂꯣꯡ ꯑꯃꯗꯤ ꯆꯟꯗ꯭ꯔꯈꯣꯡꯒꯤ ꯃꯍꯩꯔꯣꯏ ꯂꯨꯞꯁꯤꯡ, ꯊꯧꯕꯥꯜꯒꯤ ꯗꯨꯀꯥꯟ ꯐꯝꯕꯁꯤꯡ, ꯀꯥꯉꯝ ꯑꯄꯥꯔꯤ ꯄ꯭ꯔꯥꯏꯃꯥꯔꯤ ꯁ꯭ꯀꯨꯜꯒꯤ ꯄ꯭ꯔꯤꯟꯁꯤꯄꯥꯜ ꯑꯃꯗꯤ ꯃꯅꯤꯄꯨꯔꯒꯤ ꯇꯣꯉꯥꯟ ꯇꯣꯉꯥꯟꯕ ꯚꯤꯂꯦꯖ ꯆꯤꯐ ꯀꯌꯥꯒ ꯉꯁꯤ ꯎꯅꯗꯨꯅ ꯔꯥꯖ꯭ꯌ ꯑꯁꯤꯒꯤ ꯁꯦꯀ꯭ꯌꯨꯔꯤꯇꯤꯒꯤ ꯐꯤꯕꯝ ꯍꯦꯟꯅ ꯐꯒꯠꯍꯟꯅꯕꯒꯤ ꯃꯇꯥꯡꯗ ꯈꯟꯅꯈ꯭ꯔꯦ꯫ ꯑꯃꯔꯣꯝꯗ, ꯏꯪ 1997ꯇ ꯖꯤꯔꯤꯕꯥꯝꯗ ꯊꯣꯛꯈꯤꯕ ꯊꯧꯗꯣꯛ ꯑꯃꯗ ꯂꯩꯈꯤꯗ꯭ꯔꯕ ꯔꯥꯏꯐꯜꯃꯦꯟ ꯈꯦꯝ ꯕꯍꯥꯗꯨꯔ ꯊꯥꯄꯥꯕꯨ ꯏꯀꯥꯏ ꯈꯨꯝꯅꯕ ꯎꯠꯄꯒꯤ ꯊꯧꯔꯝ ꯑꯃ ꯉꯁꯤ ꯑꯁꯥꯝ ꯔꯥꯏꯐꯜꯁꯅ ꯁꯤꯟꯗꯨꯅ ꯄꯥꯡꯊꯣꯛꯈ꯭ꯔꯦ꯫ ꯁꯛꯅꯥꯏꯔꯕ ꯑꯏꯕ ꯑꯃꯗꯤ ꯄꯗ꯭ꯃꯁ꯭ꯔꯤ ꯃꯅꯥ ꯐꯪꯈ꯭ꯔꯕ ꯗꯣꯛꯇꯔ ꯃꯣꯏꯔꯥꯡꯊꯦꯝ ꯀ꯭ꯔꯤꯇꯤ ꯁꯤꯡ ꯉꯔꯥꯡ ꯀꯣꯜꯀꯇꯥꯒꯤ ꯑꯦꯄꯣꯂꯣ ꯍꯣꯁꯄꯤꯇꯥꯜꯗ ꯂꯩꯈꯤꯗ꯭ꯔꯦ꯫ ꯃꯁꯥꯒꯤ ꯆꯍꯤ 82 ꯁꯨꯈ꯭ꯔꯦ꯫ ꯏꯝꯐꯥꯜꯒꯤ ꯀꯣꯡꯕ ꯎꯆꯦꯛꯀꯣꯟꯗ ꯄꯣꯛꯈꯤꯕ ꯗꯣꯛꯇꯔ ꯅꯣꯡꯃꯥꯏꯊꯦꯝ ꯀ꯭ꯔꯤꯇꯤꯅ ꯍꯤꯡꯂꯤꯉꯩ ꯃꯇꯝꯗ ꯔꯥꯖ꯭ꯌꯒꯤ ꯑꯦꯖꯨꯀꯦꯁꯟ ꯌꯨꯒꯤ ꯗꯤꯔꯦꯛꯇꯔ ꯑꯣꯏꯔꯝꯃꯤ꯫ ꯃꯍꯥꯛꯅ ꯖꯔꯅꯦꯂꯤꯖꯝ, ꯀꯂꯥ ꯁꯪꯁꯀ꯭ꯔꯤꯇꯤ, ꯂꯥꯏꯅꯤꯡ ꯂꯥꯏꯁꯣꯜ ꯌꯥꯎꯅ ꯂꯝ ꯀꯌꯥꯗ ꯂꯥꯏꯔꯤꯛ 40 ꯍꯦꯟꯅ ꯏꯔꯝꯈꯤ꯫ ꯃꯍꯥꯛꯅ ꯂꯧꯈꯤꯕ ꯊꯧꯗꯥꯡꯁꯤꯕꯨ ꯁꯛꯈꯪꯗꯨꯅ ꯇꯣꯉꯥꯟ ꯇꯣꯉꯥꯟꯕ ꯂꯝ ꯀꯌꯥꯗ ꯃꯅꯥ ꯀꯌꯥꯃꯔꯨꯝꯁꯨ ꯐꯪꯈꯤ꯫ ꯃꯍꯥꯛꯅ ꯂꯩꯈꯤꯗꯕꯗ ꯀꯦꯟꯗ꯭ꯔꯒꯤ ꯍꯥꯟꯅꯒꯤ ꯔꯥꯖ꯭ꯌ ꯃꯟꯇ꯭ꯔꯤ ꯔꯥꯖꯀꯨꯃꯥꯔ ꯔꯟꯖꯟ ꯁꯤꯡꯅ ꯊꯃꯣꯏ ꯁꯣꯛꯅ ꯑꯋꯥꯕ ꯐꯣꯡꯗꯣꯔꯛꯂꯤ꯫ ꯋꯥꯔꯣꯜ ꯑꯃꯗ ꯗꯣꯛꯇꯔ ꯔꯟꯖꯟꯅ ꯍꯥꯏ, ꯃꯍꯥꯛꯀꯤ ꯃꯃꯜ ꯌꯥꯝꯂꯕ ꯂꯥꯏꯅꯤꯡ ꯌꯣꯛꯈꯠꯅꯕ ꯂꯥꯏꯔꯤꯛꯁꯤꯡ ꯑꯁꯤꯅ ꯇꯨꯡꯒꯤ ꯃꯤꯔꯣꯜꯁꯤꯡꯗ ꯔꯥꯖ꯭ꯌ ꯑꯁꯤꯒꯤ ꯅꯥꯠ ꯑꯃꯁꯨꯡ ꯆꯠꯅꯕꯤꯁꯤꯡ ꯑꯗꯨ ꯈꯪꯍꯟꯕ ꯉꯝꯂꯒꯅꯤ꯫ ꯗꯣꯛꯇꯔ ꯃꯣꯏꯔꯥꯡꯊꯦꯝ ꯀ꯭ꯔꯤꯇꯤ ꯁꯤꯡꯅ ꯂꯩꯈꯤꯗꯕꯗ ꯃꯅꯤꯄꯨꯔ ꯂꯥꯏꯕ꯭ꯔꯦꯔꯤ ꯑꯦꯁꯣꯁꯤꯌꯦꯁꯟꯅꯁꯨ ꯑꯋꯥꯕ ꯐꯣꯡꯗꯣꯔꯛꯂꯤ꯫ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯂꯟ ꯑꯣꯏꯅ ꯈꯣꯝꯖꯤꯜꯂꯒ ꯊꯝꯕ ꯄꯨꯌꯥꯁꯤꯡꯕꯨ ꯂꯣꯟꯅ ꯂꯥꯏꯔꯤꯛ ꯑꯣꯏꯅ ꯄꯨꯊꯣꯛꯈꯤꯕꯁꯤꯡꯒꯤ ꯃꯊꯛꯇ ꯊꯕꯛ ꯂꯧꯈꯠꯂꯒꯅꯤ ꯍꯥꯏꯅ ꯕꯣꯔꯗ ꯑꯁꯤꯒꯤ ꯃꯥꯏꯀꯩꯗꯒꯤ ꯐꯣꯡꯗꯣꯔꯛꯂꯤ꯫ ꯍꯤꯔꯝ ꯑꯁꯤꯒ ꯃꯔꯤ ꯂꯩꯅꯅ ꯉꯁꯤ ꯏꯝꯐꯥꯜꯒꯤ ꯍꯌꯤꯡ ꯈꯣꯡꯕꯥꯜꯗ ꯂꯩꯕ ꯕꯣꯔꯗ ꯑꯁꯤꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯕꯣꯔꯗꯀꯤ ꯚꯥꯏꯁ ꯄ꯭ꯔꯁꯤꯗꯦꯟꯠ ꯕꯤꯗ꯭ꯌꯥꯄꯇꯤ ꯁꯦꯟꯖꯝꯅ ꯍꯥꯏ, ꯄꯨꯌꯥꯁꯤꯡ ꯍꯥꯞꯇꯨꯅ ꯐꯣꯡꯂꯤꯕ ꯂꯥꯏꯔꯤꯛꯁꯤꯡ ꯌꯣꯟꯕ ꯈꯨꯗꯛꯇꯒꯤ ꯂꯦꯞꯀꯗꯕꯅꯤ ꯑꯃꯗꯤ ꯃꯈꯣꯏꯗ ꯂꯩꯔꯤꯕ ꯀꯣꯄꯤꯁꯤꯡꯁꯨ ꯕꯣꯔꯗ ꯑꯁꯤꯗ ꯊꯥ ꯑꯁꯤꯒꯤ 29 ꯐꯥꯎꯕꯗ ꯄꯤꯁꯤꯜꯂꯛꯀꯗꯕꯅꯤ꯫ Census and Delimitation in Manipur ꯍꯥꯏꯕꯁꯤꯗ ꯔꯥꯖꯅꯤꯇꯤ ꯗꯜꯁꯤꯡꯒꯤ ꯃꯤꯐꯝ ꯑꯃ ꯏꯝꯐꯥꯜꯒꯤ ꯀꯣꯅꯨꯡ ꯃꯃꯥꯡꯗ ꯂꯩꯕ ꯂꯝꯌꯥꯟꯕ ꯁꯪꯂꯦꯟꯗ ꯄꯥꯡꯊꯣꯛꯈ꯭ꯔꯦ꯫ Campaign for Just and Fair Delimitationꯅ ꯁꯤꯟꯕ ꯃꯤꯐꯝ ꯑꯁꯤꯗ ꯇꯣꯉꯥꯟ ꯇꯣꯉꯥꯟꯕ ꯔꯥꯖꯅꯤꯇꯤ ꯗꯜꯁꯤꯡꯒꯤ ꯃꯤꯍꯨꯠ ꯀꯥꯡꯕꯨꯁꯤꯡ ꯑꯃꯗꯤ ꯂꯨꯞꯁꯤꯡꯒꯤ ꯃꯤꯑꯣꯏꯁꯤꯡꯁꯨ ꯁꯔꯨꯛ ꯌꯥꯈꯤ꯫ ꯏꯝꯐꯥꯜ ꯋꯦꯁ ꯖꯤꯂꯥꯒꯤ ꯋꯥꯡꯒꯣꯏ ꯄꯨꯂꯤꯁ ꯁ꯭ꯇꯦꯁꯟꯅ ꯀꯣꯟꯕ ꯊꯤꯌꯥꯝ ꯑꯃꯗꯤ ꯈꯥꯏꯗꯦꯝ ꯑꯅꯤꯒꯤ ꯂꯣꯟꯅꯕ ꯂꯝꯍꯥꯡ ꯑꯃꯗ ꯃꯧ ꯅꯍꯥ ꯑꯃꯒꯤ ꯑꯁꯤꯕ ꯍꯛꯆꯥꯡ ꯂꯩꯔꯝꯂꯦ꯫ ꯑꯩꯈꯣꯏꯒꯤ ꯄꯥꯎꯃꯤꯅ ꯍꯥꯏ, ꯂꯩꯈꯤꯗ꯭ꯔꯕ ꯅꯨꯄꯤ ꯑꯗꯨꯒꯤ ꯃꯃꯤꯡ ꯈꯥꯏꯗꯦꯝ ꯑꯣꯡꯕꯤ ꯆꯥꯎꯕ ꯀꯧꯏ, ꯆꯍꯤ 26 ꯂꯣꯝ ꯁꯨꯔꯦ꯫ ꯊꯧꯗꯣꯛ ꯊꯣꯛꯐꯝꯗ ꯐꯣꯔꯦꯟꯁꯤꯛ ꯁꯥꯏꯟꯁꯀꯤ ꯀꯥꯡꯕꯨ ꯌꯥꯎꯅ ꯃꯔꯤ ꯂꯩꯅꯕ ꯑꯣꯊꯣꯔꯤꯇꯤꯅ ꯊꯤꯖꯤꯟꯈ꯭ꯔꯦ꯫ ꯑꯁꯤꯕ ꯍꯛꯆꯥꯡ ꯄꯨꯂꯤꯁꯅ ꯂꯧꯈꯠꯈ꯭ꯔꯦ꯫ ꯑꯃꯔꯣꯝꯗ, ꯃꯤꯁꯤ ꯑꯁꯤꯒ ꯃꯔꯤ ꯂꯩꯅꯅ ꯏꯔꯥꯡ ꯊꯣꯛꯈꯤ, ꯑꯗꯨꯝ ꯑꯣꯏꯅꯃꯛ ꯄꯨꯂꯤꯁꯅ ꯃꯇꯝ ꯆꯥꯅ ꯂꯥꯛꯁꯤꯟꯈ꯭ꯔꯦ ꯍꯥꯏꯔꯤ꯫ ꯂꯥꯏ ꯋꯤꯃꯦꯟ ꯁꯣꯁꯥꯏꯇꯤꯅ ꯁꯤꯟꯗꯨꯅ ꯍꯦꯟꯂꯨꯝ ꯑꯃꯁꯨꯡ ꯍꯦꯟꯗꯤꯀ꯭ꯔꯥꯐꯠꯁꯀꯤ ꯑꯣꯏꯕ ꯀꯨꯝꯍꯩ ꯁꯃꯦꯔꯥꯅꯤ ꯐꯦꯁꯇꯤꯚꯦꯜ ꯄꯥꯡꯊꯣꯛꯈ꯭ꯔꯦ꯫ ꯁꯦꯅꯥꯄꯇꯤ ꯖꯤꯂꯥꯒꯤ ꯂꯥꯏ ꯕꯐꯤꯃꯥꯏ ꯚꯤꯂꯦꯖꯇ ꯄꯥꯡꯊꯣꯛꯈꯤꯕ ꯐꯦꯁꯇꯤꯚꯦꯜ ꯑꯗꯨ ꯋꯤꯚ your story ꯍꯥꯏꯕ ꯍꯤꯔꯝ ꯑꯁꯤꯗ ꯄꯥꯡꯊꯣꯛꯄꯅꯤ꯫ ꯀꯨꯝꯍꯩ ꯑꯁꯤ ꯃꯍꯧꯁꯥꯒꯤ ꯂꯩꯔꯛꯂꯕ ꯈꯨꯠꯁꯥ ꯍꯩꯕꯒꯤ ꯄꯣꯠꯊꯣꯛꯁꯤꯡ ꯑꯃꯗꯤ ꯃꯤꯑꯣꯏꯕꯒꯤ ꯄꯨꯟꯁꯤ ꯃꯍꯤꯡꯗ ꯍꯦꯟꯅ ꯐꯒꯠꯍꯟꯅꯕꯒꯤ ꯄꯥꯟꯗꯝꯗ ꯄꯥꯡꯊꯣꯛꯄꯅꯤ꯫ ꯅꯣꯡꯃꯒꯤ ꯑꯣꯏꯕ ꯀꯨꯝꯍꯩ ꯑꯗꯨꯗ ꯐꯤꯁꯥ ꯂꯣꯟꯁꯥꯒꯤ ꯊꯕꯛ ꯊꯧꯔꯝꯁꯤꯡ, ꯋꯥꯒꯤ ꯄꯣꯠꯊꯣꯛꯁꯤꯡ, ꯃꯍꯧꯁꯥꯗꯒꯤ ꯂꯩꯔꯛꯂꯕ ꯂꯤꯛ ꯀꯣꯟ ꯁꯥꯕꯅꯆꯤꯡꯕꯁꯤꯡ ꯎꯠꯈꯤ꯫ 10ꯁꯨꯕ MNCA plate tournament 2025-26ꯀꯤ ꯉꯁꯤ ꯂꯥꯏꯔꯦꯟꯖꯝ ꯄꯕ꯭ꯂꯤꯛ ꯒ꯭ꯔꯥꯎꯟꯗ ꯁꯥꯟꯅꯈꯤꯕ ꯃꯦꯆ ꯑꯃꯗ YPSUC ꯂꯥꯂꯥꯃꯣꯡ ꯃꯈꯣꯡꯅ ꯁꯦꯗꯣ ꯊꯥꯡꯃꯩꯕꯟꯕꯨ ꯔꯟ 29ꯗ ꯊꯣꯏꯈ꯭ꯔꯦ꯫ ꯊꯧꯕꯥꯜꯒꯤ ꯃꯣꯏꯖꯤꯡ ꯄꯕ꯭ꯂꯤꯛ ꯒ꯭ꯔꯥꯎꯟꯗ ꯁꯥꯟꯅꯈꯤꯕ ꯑꯇꯣꯞꯄ ꯃꯦꯆꯇ SDC ꯂꯥꯏꯐꯝ ꯈꯨꯅꯧꯅ RRCC ꯆꯨꯔꯥꯆꯥꯟꯄꯨꯔꯕꯨ ꯔꯟ 132ꯗ ꯊꯣꯏꯈꯤ꯫ ꯃꯅꯤꯄꯨꯔ ꯚꯦꯇꯔꯥꯟ ꯀ꯭ꯔꯤꯀꯦꯠ ꯑꯦꯁꯣꯁꯤꯌꯦꯁꯟꯅ ꯁꯤꯟꯗꯨꯅ ꯂꯥꯡꯊꯕꯥꯜ ꯄꯕ꯭ꯂꯤꯛ ꯒ꯭ꯔꯥꯎꯟꯗ ꯆꯠꯊꯔꯤꯕ 22ꯁꯨꯕ ꯃꯅꯤꯄꯨꯔ ꯚꯦꯇꯔꯥꯟ ꯀ꯭ꯔꯤꯀꯦꯠ ꯇꯣꯔꯅꯥꯃꯦꯟꯠ 2025-26ꯀꯤ ꯉꯁꯤ ꯁꯥꯟꯅꯈꯤꯕ ꯃꯦꯆ ꯑꯃꯗ BSCAꯅ YUCC ꯀ꯭ꯋꯥꯀꯩꯊꯦꯜꯕꯨ ꯋꯤꯀꯦꯠ 2ꯗ ꯊꯣꯏꯈ꯭ꯔꯦ꯫ Mahatma Gandhi National Rural Employment Guarantee Act, MGNREGAꯒꯤ ꯃꯇꯥꯡꯗ ꯃꯣꯗꯤ ꯁꯔꯀꯥꯔꯅ ꯂꯧꯔꯛꯂꯤꯕ ꯋꯥꯔꯦꯞ ꯑꯁꯤꯒꯤ ꯃꯇꯥꯡꯗ ꯂꯩꯕꯥꯛ ꯁꯤꯟꯕ ꯊꯨꯡꯕꯗ ꯈꯣꯡꯖꯪ ꯆꯪꯁꯤꯟꯅꯕ ꯀꯣꯡꯒ꯭ꯔꯦꯁ ꯄ꯭ꯔꯁꯤꯗꯦꯟꯠ ꯃꯜꯂꯤꯀꯥꯔꯖꯨꯟ ꯈꯔꯒꯦꯅ ꯍꯥꯏꯔꯤ꯫ ꯄꯥꯎ ꯂꯣꯏꯖꯔꯦ꯫